ꯃꯌꯥꯝ ꯄꯨꯝꯅꯃꯛꯄꯨ ꯊꯣꯏꯕꯤ ꯀꯩꯁꯥꯝꯅ ꯑꯃꯨꯛꯀ ꯍꯟꯅ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯉꯁꯤꯁꯨ ꯃꯌꯥꯝꯒꯤꯗꯃꯛꯇ ꯑꯅꯧꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯌꯨꯅꯤꯁꯨ ꯂꯥꯏꯈꯨꯔꯥꯝ꯫ ꯋꯥꯔꯤ ꯑꯁꯤꯒꯤ ꯃꯃꯤꯡꯅ ꯐꯥꯏꯕꯣꯛ ꯑꯅꯤꯅ ꯑꯣꯟꯕ ꯊꯝꯕꯥꯜ ꯑꯅꯤ꯫ ꯊꯥꯏꯅ ꯃꯃꯥꯡꯉꯩꯗ ꯆꯂꯥꯝꯕ ꯀꯧꯕ ꯌꯥꯝꯅ ꯍꯩꯁꯤꯡꯕ ꯅꯨꯄꯥ ꯑꯃꯅ ꯑꯆꯧꯕ ꯂꯩꯕꯥꯛ ꯑꯃꯗ ꯅꯤꯡꯊꯧ ꯑꯣꯏꯗꯨꯅ ꯄꯥꯟꯗꯨꯅ ꯂꯩꯔꯝꯃꯤ꯫ ꯅꯤꯡꯊꯧ ꯆꯂꯥꯝꯕ ꯑꯁꯤ ꯁꯥꯗ ꯂꯥꯟꯗ ꯊꯧꯕꯗ ꯅꯠꯇꯅ ꯃꯟꯇ꯭ꯔ ꯖꯥꯗꯨ ꯄꯥꯏꯕ ꯈꯪꯕ ꯍꯩꯕ ꯃꯤꯁꯛ ꯑꯃꯁꯨ ꯑꯣꯏꯔꯝꯃꯤ꯫ ꯃꯍꯥꯛꯄꯨ ꯄꯣꯛꯄ ꯃꯄꯥꯗꯨ ꯊꯥꯏꯅ ꯉꯜꯂꯤꯉꯩꯗꯒꯤ ꯍꯧꯅ ꯂꯥꯏ ꯇꯤꯟ ꯁꯥꯟꯅꯔꯛꯄꯒꯤ ꯋꯥꯐꯝꯁꯨ ꯂꯩꯔꯝꯃꯤ꯫ ꯄꯤꯛꯂꯤꯉꯩꯗꯒꯤ ꯍꯧꯅ ꯃꯄꯥ ꯅꯤꯡꯊꯧꯅ ꯇꯧꯕ ꯊꯕꯛꯁꯤꯡ ꯑꯗꯨꯕꯨ ꯃꯃꯤꯅ ꯈꯔ ꯈꯔ ꯌꯦꯡꯁꯤꯜꯍꯧꯗꯨꯅ ꯃꯍꯥꯛꯀꯤ ꯑꯣꯏꯕ ꯋꯥꯈꯜꯒꯤ ꯃꯔꯜ ꯀꯌꯥ ꯑꯃꯁꯨ ꯇꯥꯟꯁꯤꯟꯈꯤꯕꯅꯤ꯫ ꯈꯔ ꯈꯔ ꯑꯗꯨꯅ ꯃꯄꯨꯡ ꯐꯥꯔꯛꯇꯨꯅ ꯍꯧꯖꯤꯛꯇꯤ ꯌꯥꯝꯅ ꯍꯩꯕ ꯃꯤꯁꯛ ꯑꯃ ꯍꯥꯏꯕꯗꯨ ꯑꯣꯏꯔꯔꯤ꯫ ꯅꯤꯡꯊꯧ ꯆꯂꯥꯝꯕꯒꯤ ꯑꯃꯠꯇ ꯄꯣꯛꯆꯕꯤ ꯃꯁꯛ ꯃꯇꯧ ꯌꯥꯝꯅ ꯐꯖꯕꯤ ꯑꯃꯁꯨ ꯂꯩꯔꯝꯃꯤ꯫ ꯃꯍꯥꯛꯀꯤ ꯃꯃꯤꯡꯅ ꯁꯅꯥꯉꯥꯟꯕꯤ ꯍꯥꯏꯅ ꯀꯧꯔꯝꯃꯤ꯫ ꯃꯆꯥꯅꯨꯄꯤ ꯑꯁꯤꯕꯨ ꯅꯤꯡꯊꯧ ꯑꯁꯤꯅ ꯀꯔꯤꯒꯨꯝꯕ ꯃꯌꯥꯏ ꯀꯟꯕ ꯆꯥꯡꯌꯦꯡ ꯑꯃ ꯇꯧꯔꯨꯕꯗ ꯊꯝꯕꯥꯜ ꯑꯣꯟꯊꯣꯛꯄ ꯉꯝꯈꯤꯔꯝꯃꯤ꯫ ꯑꯗꯨꯕꯨ ꯋꯥꯐꯝ ꯑꯁꯤ ꯁꯅꯥꯉꯥꯟꯕꯤꯅꯗꯤ ꯈꯪꯂꯝꯗꯦ꯫ ꯍꯧꯖꯤꯛꯇꯤ ꯁꯅꯥꯉꯥꯟꯕꯤꯁꯨ ꯃꯄꯨꯡ ꯃꯔꯩ ꯐꯥꯕ ꯍꯥꯏꯕꯗꯨ ꯐꯥꯔꯦ꯫ ꯃꯁꯛ ꯃꯇꯧꯁꯨ ꯏꯪꯅ ꯆꯪꯈꯣꯟꯗꯨꯅ ꯌꯦꯡꯕꯒꯤ ꯄꯦꯟꯕ ꯅꯥꯏꯗꯕ ꯍꯥꯏꯕꯗꯨ ꯑꯣꯏꯔꯝꯃꯤ꯫ ꯂꯩꯕꯥꯛ ꯑꯁꯤꯗ ꯋꯥꯡꯂꯦꯟꯖꯥꯎ ꯀꯧꯕ ꯑꯉꯝꯕ ꯅꯨꯄꯥ ꯑꯊꯧꯕ ꯐꯝꯊꯣꯟ ꯄꯥꯏꯕ ꯃꯤꯁꯛ ꯑꯃꯁꯨ ꯂꯩꯔꯝꯃꯤ꯫ ꯅꯤꯡꯊꯧꯒꯤ ꯍꯦꯛ ꯉꯝꯊꯪꯗ ꯂꯩꯕ ꯃꯤꯁꯛꯅꯤ꯫ ꯃꯤꯁꯛ ꯑꯁꯤꯁꯨ ꯃꯇꯤꯛ ꯃꯊꯧꯅꯥ ꯂꯩꯕ ꯃꯤꯁꯛꯅꯤ꯫ ꯋꯥꯡꯂꯦꯟꯖꯥꯎꯒꯤꯁꯨ ꯃꯊꯟꯇ ꯄꯣꯛꯆꯕꯤ ꯃꯆꯥꯅꯨꯄꯤ ꯑꯃ ꯂꯩꯔꯝꯃꯤ꯫ ꯃꯃꯤꯡꯅ ꯇꯣꯏꯅꯨꯂꯩꯃ ꯍꯥꯏꯅ ꯀꯧꯔꯝꯃꯤ꯫ ꯁꯅꯥꯉꯥꯟꯕꯤꯒ ꯇꯣꯏꯅꯨꯂꯩꯃꯒꯁꯤ ꯊꯧꯃꯨ ꯅꯥꯎꯃꯨꯅꯤ꯫ ꯑꯗꯨꯅ ꯌꯥꯝꯅ ꯂꯨꯅ ꯇꯤꯟꯅꯖꯔꯝꯃꯤ꯫ ꯃꯈꯣꯏ ꯑꯅꯤꯅ ꯅꯨꯡꯁꯤꯅ ꯂꯨꯅ ꯇꯤꯟꯅꯕꯒꯤ ꯃꯑꯣꯡ ꯃꯇꯧ ꯑꯁꯤꯕꯨ ꯎꯔꯒ ꯃꯄꯥ ꯑꯣꯏꯕ ꯃꯈꯣꯏ ꯑꯅꯤꯒꯤ ꯊꯃꯣꯏꯗꯨ ꯌꯥꯝꯅ ꯍꯔꯥꯎꯖꯔꯝꯃꯤ꯫ ꯆꯂꯥꯝꯕ ꯅꯤꯡꯊꯧꯅ ꯋꯥꯡꯂꯦꯟꯖꯥꯎꯕꯨ ꯌꯦꯡꯗꯨꯅ ꯍꯥꯏꯔꯛꯏ, "ꯑꯉꯝꯕ, ꯅꯆꯥꯅꯨꯄꯤꯒ ꯏꯆꯥꯅꯨꯄꯤꯒ ꯃꯈꯣꯏ ꯑꯅꯤꯒꯤ ꯅꯨꯡꯁꯤꯅꯕꯒꯤ ꯃꯔꯤꯁꯦ ꯍꯌꯦꯡ ꯇꯨꯡ ꯀꯣꯏ ꯐꯥꯎꯕ ꯑꯁꯨꯃꯛ ꯂꯩꯔꯕꯗꯤ ꯌꯥꯝꯅ ꯅꯨꯡꯉꯥꯏꯒꯗꯕꯅꯤꯀꯣ? ꯏꯅꯤꯡꯊꯧ, ꯏꯆꯥ ꯑꯅꯤꯁꯦ ꯍꯧꯖꯤꯛꯇꯤ ꯆꯥꯎꯕ ꯃꯄꯨꯡ ꯂꯣꯏꯅ ꯐꯥꯔꯦ꯫ ꯂꯩꯁꯥ ꯃꯄꯨꯡ ꯐꯥꯔꯕꯅꯤꯅ ꯃꯥꯒꯤ ꯑꯣꯏꯕ ꯃꯇꯝꯗꯣ ꯃꯗꯨ ꯂꯥꯛꯇꯨꯅ ꯂꯝꯂꯥꯟꯕ ꯀꯅꯥꯗ ꯋꯥꯏꯊꯨꯡꯗꯨꯅ ꯂꯩꯔꯨꯔꯒꯦ ꯁꯣꯏꯗꯅ ꯍꯥꯏꯔꯛꯂꯒꯅꯤ꯫ ꯃꯇꯝꯗꯨꯗ ꯏꯆꯥ ꯏꯃꯣꯝ ꯑꯅꯤꯁꯦ ꯁꯣꯏꯗꯅ ꯑꯃꯨꯛ ꯁꯦꯠꯅ ꯈꯥꯏꯅꯈꯤꯒꯅꯤꯀꯣ?" "ꯍꯣꯏꯅꯦ, ꯃꯗꯨꯃꯛ ꯑꯆꯨꯝꯕꯅꯤ꯫ ꯃꯇꯝ ꯃꯥꯅ ꯄꯨꯔꯛꯄꯅꯤ꯫ ꯑꯩꯈꯣꯏꯅ ꯊꯤꯡꯂꯨꯕ ꯉꯝꯕ ꯅꯠꯇꯦꯗꯣ꯫ ꯑꯗꯨꯕꯨ ꯃꯈꯣꯏ ꯑꯅꯤꯅꯅꯦ ꯂꯝꯕꯤ ꯂꯝꯈꯩ ꯈꯥꯏꯗꯣꯛꯅꯗꯨꯅ ꯅꯥꯀꯟ ꯅꯥꯀꯟꯗ ꯄꯥꯏꯊꯣꯛꯅꯈ꯭ꯔꯕꯁꯨ ꯄꯨꯟꯁꯤꯒꯤ ꯑꯣꯏꯅ ꯂꯨꯅ ꯆꯥꯅ ꯃꯔꯨꯞ ꯑꯃꯒꯤ ꯅꯨꯡꯁꯤꯕꯒꯤ ꯂꯩꯐꯝ ꯊꯣꯛꯄ ꯃꯔꯤꯗꯨꯕꯨ ꯂꯩꯍꯟꯅꯕ ꯂꯝꯕꯤꯗꯤ ꯑꯩꯈꯣই ꯑꯅꯤꯅ ꯁꯤꯜꯂꯝꯁꯤ꯫ ꯃꯗꯨꯃꯛꯁꯨ ꯑꯩꯒꯤ ꯑꯄꯥꯝꯕꯅꯤ꯫ ꯍꯧꯖꯤꯛꯇꯤ ꯏꯆꯥꯅꯤꯁꯦ ꯊꯥꯖ ꯌꯣꯟꯖꯕꯒꯤ ꯃꯇꯝ ꯍꯥꯏꯕꯗꯨꯁꯨ ꯌꯧꯁꯤꯜꯂꯛꯂꯦ꯫ ꯃꯇꯤꯛ ꯂꯩꯕ ꯏꯅꯥꯛ ꯀꯩꯔꯥꯛ ꯈꯨꯟꯕ ꯃꯤꯑꯣꯏꯗ ꯏꯆꯥꯁꯤꯡꯕꯨ ꯊꯥꯖꯒꯗꯕꯅꯤꯀꯣ? ꯃꯈꯣꯏꯅ ꯅꯨꯡꯉꯥꯏꯅ ꯂꯩꯈꯤꯕ ꯍꯥꯏꯕꯁꯦ ꯃꯃꯥ ꯃꯄꯥ ꯑꯣꯏꯕ ꯑꯩꯈꯣꯏꯒꯤꯁꯨ ꯅꯨꯡꯉꯥꯏꯕ ꯍꯥꯏꯕꯗꯨ ꯑꯣꯏꯒꯗꯧꯔꯤꯕꯅꯤ." ꯑꯁꯨꯝꯅ ꯋꯥ ꯀꯌꯥ ꯑꯃ ꯈꯟꯅꯔꯝꯃꯤ꯫ ꯅꯣꯡꯃꯒꯤ ꯃꯇꯝ ꯑꯃꯅꯤ꯫ ꯅꯨꯡꯊꯤꯜꯒꯤ ꯃꯇꯝ ꯑꯁꯤꯗ ꯁꯅꯥꯉꯥꯟꯕꯤ ꯑꯃꯗꯤ ꯇꯣꯏꯅꯨꯂꯩꯃ ꯃꯈꯣꯏ ꯑꯅꯤ ꯆꯥꯎꯔꯞ ꯇꯧꯅ ꯂꯩꯔꯤꯕ ꯄꯥꯠ ꯑꯗꯨꯒꯤ ꯈꯣꯡꯕꯥꯜꯗ ꯂꯥꯛꯂꯝꯃꯤ꯫ ꯂꯩꯁꯥ ꯃꯄꯨꯡ ꯐꯥꯔꯛꯄꯒꯤ ꯍꯧꯅꯕꯤ ꯑꯌꯤꯡꯕ ꯅꯨꯡꯁꯤꯠ ꯑꯁꯤꯛꯄ ꯃꯐꯝꯗ ꯂꯩꯅꯤꯡꯕ ꯍꯥꯏꯕꯗꯨ ꯑꯣꯏꯔꯔꯤ꯫ ꯃꯈꯣꯏ ꯑꯅꯤꯅ ꯃꯐꯝ ꯑꯁꯤꯗ ꯂꯩꯔꯤꯕꯁꯤ ꯀꯅꯥꯒꯨꯝꯕ ꯃꯤ ꯑꯃ ꯂꯥꯛꯄ ꯉꯥꯏꯔꯤꯕꯅꯤ꯫ ꯃꯈꯣꯏ ꯑꯅꯤꯅ ꯑꯁꯨꯝꯅ ꯋꯥꯔꯤ ꯁꯥꯟꯅꯔꯝꯃꯤ꯫ ꯇꯣꯏꯅꯨꯂꯩꯃꯅ, "ꯏꯇꯥ, ꯄꯂꯦꯝ ꯄꯟꯊꯧ ꯑꯅꯤꯅ ꯑꯩꯒꯤꯗꯤ ꯃꯇꯤꯛ ꯆꯥꯕ ꯅꯨꯄꯥꯅꯤ ꯍꯥꯏꯗꯨꯅ ꯑꯐꯕ ꯅꯨꯄꯥ ꯑꯃ ꯍꯥꯏꯅ ꯁꯤꯡꯅꯗꯨꯅ ꯂꯩꯔꯤ꯫ ꯃꯁꯤꯕꯨ ꯀꯔꯝ ꯇꯧꯒꯗꯧꯔꯤꯕꯅꯣ?" "ꯍꯩꯃꯥ, ꯑꯗꯨꯗꯤ ꯌꯥꯝꯅ ꯐꯕ ꯋꯥꯅꯤ ꯀꯩꯅꯣ꯫ ꯏꯇꯥꯒꯤ ꯍꯥꯟꯅ ꯈꯪꯅ ꯆꯥꯟꯅꯖꯕ ꯄꯥꯈꯪ ꯀꯅꯥ ꯑꯃꯁꯨ ꯂꯩꯕ ꯅꯠꯇꯦꯗꯣ꯫ ꯄꯂꯦꯝ ꯄꯟꯊꯧ ꯑꯅꯤꯅ ꯁꯤꯜꯂꯤꯕ ꯊꯧꯑꯣꯡꯗꯣ ꯐꯅꯗꯨꯝ ꯐꯔꯕꯅꯤ꯫ ꯍꯣꯏ ꯍꯥꯏꯅ ꯑꯗꯨꯃꯛ ꯍꯦꯛ ꯌꯥꯊꯣꯛꯈ꯭ꯔꯣ." "ꯃꯗꯨꯃꯛꯁꯨ ꯍꯣꯏ ꯍꯥꯏꯕꯗꯤ ꯉꯝꯖꯗ꯭ꯔꯤ꯫ ꯇꯣꯏꯅꯨꯂꯩꯃꯒꯤ ꯃꯄꯥ ꯋꯥꯡꯂꯦꯟꯖꯥꯎ ꯑꯁꯤꯅ ꯃꯆꯥꯅꯨꯄꯤꯕꯨ ꯂꯩꯕꯥꯛ ꯑꯃꯒꯤ ꯅꯤꯡꯊꯧꯅ ꯃꯆꯥꯅꯨꯄꯥꯒꯤ ꯅꯨꯄꯤ ꯑꯣꯏꯅ ꯂꯧꯔꯒꯦ ꯍꯥꯏꯅ ꯍꯥꯏꯔꯛꯄꯗ ꯃꯗꯨꯗ ꯋꯥꯡꯂꯦꯟꯖꯥꯎꯅ ꯍꯔꯥꯎ ꯍꯔꯥꯎ ꯌꯥꯊꯣꯛꯈꯤꯔꯝꯃꯤ꯫ ꯑꯗꯨꯕꯨ ꯅꯤꯡꯊꯧ ꯃꯆꯥ ꯑꯣꯏꯖꯕ ꯇꯥꯔꯕꯁꯨ ꯇꯣꯏꯅꯨꯂꯩꯃꯅ ꯅꯨꯄꯥꯗꯨꯕꯨ ꯄꯥꯝꯂꯝꯗꯦ꯫ ꯂꯨꯍꯣꯡꯂꯣꯏ ꯍꯥꯏꯅ ꯈꯜꯂꯝꯃꯤ꯫ ꯃꯁꯤꯒꯤ ꯃꯔꯝꯗꯤ ꯃꯍꯥꯛꯀ ꯂꯨꯅ ꯇꯤꯟꯅꯔꯤꯕ ꯃꯇꯥ ꯁꯅꯥꯉꯥꯟꯕꯤꯒ ꯈꯪꯅꯔꯤꯕ ꯅꯨꯡꯁꯤꯅꯔꯤꯕ ꯅꯤꯡꯊꯧꯒꯤ ꯃꯆꯥꯅꯨꯄꯥ ꯑꯗꯨꯕꯨ ꯑꯣꯏꯅ ꯃꯍꯥꯛꯅ ꯄꯥꯝꯂꯝꯃꯤ꯫ ꯃꯍꯥꯛꯅ ꯈꯜꯂꯤ,
ꯄꯥꯔꯤ ꯁꯅꯥꯗꯣ ꯅꯤꯡꯊꯧ ꯃꯆꯥ ꯑꯣꯏꯖꯕ ꯇꯥꯔꯕꯁꯨ ꯑꯩꯗꯤ ꯃꯍꯥꯛꯄꯨ ꯄꯥꯝꯗꯦ. ꯑꯩꯅ ꯄꯥꯝꯂꯤꯕꯁꯤꯗꯤ ꯏꯇꯥ ꯁꯅꯥꯉꯥꯟꯕꯤꯒꯤ ꯃꯍꯥꯛꯀ ꯅꯨꯡꯁꯤꯅꯔꯤꯕ ꯅꯤꯡꯊꯧ ꯃꯆꯥ ꯋꯥꯉꯝꯕꯁꯤꯕꯨꯅꯤ. ꯏꯇꯥꯒ ꯅꯨꯡꯁꯤꯅꯕ ꯇꯥꯔꯕꯁꯨ ꯑꯩꯅ ꯅꯨꯄꯥꯁꯤꯕꯨ ꯁꯣꯏꯗꯅ ꯃꯨꯟꯒꯅꯤ, ꯑꯗꯨꯒ ꯑꯩꯒꯤ ꯑꯣꯏꯒꯅꯤ. ꯂꯨꯅ ꯇꯤꯟꯅꯕ ꯇꯥꯔꯕꯁꯨ ꯍꯟꯗꯛꯀꯤ ꯃꯇꯥꯡ ꯑꯁꯤꯗꯗꯤ ꯄꯨꯛꯆꯦꯜ ꯁꯦꯞꯄꯤ ꯍꯥꯏꯕꯗꯣ ꯑꯣꯏꯔꯒꯗꯕꯅꯤ ꯑꯩ. ꯁꯅꯥꯉꯥꯟꯕꯤꯅ ꯍꯥꯏꯔꯛꯏ. ꯃꯗꯨꯗꯤ ꯀꯔꯤꯒꯤꯅꯣ? ꯂꯩꯕꯥꯛ ꯑꯃꯒꯤ ꯅꯤꯡꯊꯧ ꯑꯃꯒꯤ ꯃꯆꯥꯒ ꯄꯨꯟꯁꯤ ꯂꯝꯕꯤ ꯁꯦꯝꯕ ꯐꯪꯕ ꯀꯥꯏꯁꯦ ꯑꯣꯟꯊꯣꯛꯅ ꯂꯥꯏꯕꯛ ꯐꯈ꯭ꯔꯕ ꯋꯥꯅꯤ. ꯀꯣꯛ ꯍꯦꯛ ꯌꯥꯊꯣꯛꯈ꯭ꯔꯣ ꯀꯩꯅꯣ. ꯑꯩꯅ ꯉꯝꯂꯣꯏ ꯍꯥꯏꯅ ꯍꯥꯏꯔꯤꯕꯁꯤ ꯇꯥꯗ꯭ꯔꯣ? ꯑꯩꯒꯤꯁꯨ ꯑꯩꯅ ꯈꯟꯖꯕ ꯅꯨꯡꯁꯤꯖꯕ ꯃꯤꯁꯛ ꯑꯃ ꯂꯩ. ꯂꯨꯅ ꯇꯨꯃꯤꯟꯅ ꯊꯃꯣꯏꯅꯨꯡ ꯑꯁꯤꯗ ꯂꯥꯇꯨꯅ ꯊꯝꯂꯤ. ꯉꯥꯏꯍꯥꯛꯀꯤ ꯃꯇꯨꯡꯅꯤ ꯃꯁꯛ ꯃꯇꯧ ꯐꯖꯕ ꯃꯁꯥ ꯃꯎ ꯐꯕ ꯅꯤꯡꯊꯧꯒꯤ ꯃꯆꯥꯅꯨꯄꯥ ꯋꯥꯉꯝꯕꯗꯨ ꯁꯒꯣꯜ ꯊꯧꯗꯨꯅ ꯃꯊꯟꯇ ꯂꯥꯛꯂꯝꯃꯤ. ꯁꯒꯣꯜꯗꯒꯤ ꯀꯨꯝꯊꯔꯛꯇꯨꯅ ꯍꯥꯏꯔꯛꯏ. ꯅꯈꯣꯏ ꯑꯅꯤꯅ ꯍꯥꯟꯅ ꯂꯩꯔꯝꯂꯦꯗꯅ. ꯇꯣꯏꯅꯨꯂꯩꯃꯗꯤ ꯋꯥꯉꯝꯕꯕꯨ ꯎꯕꯗ ꯌꯥꯝꯅ ꯍꯔꯥꯎꯕ ꯍꯥꯏꯕꯗꯨ ꯑꯣꯏꯈ꯭ꯔꯦ. ꯃꯕꯨꯛꯅꯤꯡꯀꯥꯗꯨ ꯅꯨꯡꯉꯣꯜꯂꯔꯦ. ꯉꯥꯏꯍꯥꯛ ꯂꯦꯞꯇꯨꯅ ꯂꯩꯅꯩ. ꯇꯣꯏꯅꯨꯂꯩꯃꯁꯨ ꯃꯈꯣꯏ ꯑꯅꯤꯒꯤ ꯃꯅꯥꯛ ꯑꯗꯨꯗ ꯑꯁꯨꯃꯛ ꯂꯦꯞꯇꯨꯅ ꯂꯩ. ꯃꯇꯧ ꯑꯗꯨꯗ ꯁꯅꯥꯉꯥꯟꯕꯤꯗꯤ ꯍꯩꯅꯗꯕ ꯍꯥꯏꯕꯗꯨ ꯑꯣꯏꯔꯝꯃꯤ. ꯑꯗꯨꯕꯨ ꯃꯆꯤꯜ ꯑꯗꯨꯅ ꯈꯔ ꯆꯠꯊꯣꯛꯎ ꯍꯥꯏꯅ ꯍꯥꯏꯕꯗꯤ ꯉꯝꯖꯗꯦ. ꯅꯨꯃꯤꯠ ꯑꯗꯨꯃ ꯃꯄꯨꯡ ꯐꯥꯗꯅ ꯎꯅꯕꯗꯨ ꯂꯣꯏꯁꯤꯟꯈꯤꯔꯝꯃꯤ. ꯋꯥꯉꯝꯕ ꯆꯠꯈ꯭ꯔꯦ. ꯁꯅꯥꯉꯥꯟꯕꯤꯅ ꯇꯣꯏꯅꯨꯂꯩꯃꯕꯨ ꯌꯦꯡꯗꯨꯅ ꯍꯥꯏꯔꯛꯏ. ꯏꯇꯥ, ꯀꯔꯤꯅꯣ ꯅꯪꯅ ꯇꯧꯔꯤꯕ ꯃꯇꯧꯗꯨꯕꯣ? ꯅꯃꯤꯠ ꯅꯅꯥꯗꯣ ꯌꯥꯝ ꯆꯨꯝꯗꯦꯀꯣ ꯅꯪ. ꯀꯔꯤꯅꯣ? ꯑꯩꯅ ꯀꯩꯗꯧꯔꯒꯦ? ꯀꯩꯗꯧꯔꯒꯦ ꯍꯥꯏꯕꯨ ꯀꯔꯤꯅꯣ? ꯃꯍꯥꯛꯀ ꯉꯥꯏꯍꯥꯛꯇꯪ ꯅꯨꯡꯁꯤ ꯋꯥꯔꯤ ꯁꯥꯒꯗꯕꯗꯨꯁꯨ ꯅꯪꯅꯅꯦ ꯑꯩꯈꯣꯏ ꯑꯅꯤꯒꯤ ꯅꯥꯛꯇ ꯁꯨꯝ ꯂꯦꯞꯁꯤꯟꯗꯨꯅ ꯂꯩꯔꯕꯅꯤꯅ ꯀꯔꯤꯁꯨ ꯁꯥꯎꯗ꯭ꯔꯤ. ꯅꯪꯅ ꯇꯧꯔꯤꯕ ꯃꯇꯧꯁꯤꯕꯨ ꯀꯔꯤꯅꯣ? ꯇꯣꯏꯅꯨꯂꯩꯃꯅ ꯅꯪ ꯋꯥꯔꯤ ꯁꯥꯕ ꯁꯥꯎꯗꯕ ꯈꯪꯗꯦ. ꯑꯩꯒꯤꯗꯤ ꯏꯃꯤꯠ ꯑꯁꯤꯅ ꯄꯦꯟꯅ ꯌꯦꯡꯖꯍꯧꯔꯦ. ꯑꯁꯤ ꯍꯥꯏꯔꯒ ꯆꯦꯟꯈꯤꯔꯝꯃꯤ. ꯃꯍꯥꯛꯅ ꯍꯥꯏꯔꯝꯕ ꯋꯥꯍꯩ ꯑꯗꯨꯕꯨ ꯇꯥꯔꯒ ꯁꯅꯥꯉꯥꯟꯕꯤꯅ ꯈꯜꯂꯤ. ꯀꯔꯤꯅꯣ ꯏꯇꯥꯅ ꯍꯥꯏꯔꯝꯂꯤꯕꯁꯤꯕꯣ? ꯃꯍꯥꯛꯀꯤꯁꯦ ꯋꯥꯉꯝꯕꯕꯨ ꯄꯥꯝꯂꯤꯕ, ꯅꯨꯡꯁꯤꯕ ꯍꯥꯏꯗꯨꯔꯥ? ꯅꯪꯁꯦ ꯑꯩꯒ ꯂꯨꯅ ꯇꯤꯟꯅꯕꯤ ꯏꯇꯥꯅꯤꯀꯣ? ꯑꯩ ꯇꯨꯃꯤꯟꯅ ꯂꯩꯁꯤꯟꯕ ꯆꯨꯝꯗ꯭ꯔꯦ. ꯃꯃꯥꯡ ꯊꯛꯇꯒꯤ ꯍꯧꯅ ꯃꯍꯥꯛꯀꯤ ꯊꯃꯣꯏꯗ ꯆꯤꯡꯅꯕ ꯀꯌꯥ ꯂꯩꯔꯛꯄꯗꯨ ꯍꯦꯟꯅ ꯍꯦꯟꯅ ꯑꯁꯨꯝ ꯍꯦꯟꯖꯤꯜꯂꯛꯂꯦ. ꯋꯥꯈꯜ ꯑꯗꯨꯗ ꯈꯜꯂꯤ. ꯃꯤꯒꯤ ꯑꯣꯏꯈꯤꯗ꯭ꯔꯤꯉꯩꯗ ꯌꯥꯝꯅ ꯊꯨꯅ ꯑꯩ ꯃꯍꯥꯛꯀꯤ ꯃꯇꯨꯡ ꯏꯟꯗꯨꯅ ꯆꯠꯈꯤꯗꯕ ꯌꯥꯗꯦ. ꯄꯥꯎ ꯊꯥꯗꯨꯅ ꯃꯍꯥꯛꯄꯨ ꯂꯣꯟꯅ ꯀꯧꯔꯒꯦ. ꯂꯨꯅ ꯇꯤꯟꯅꯖꯕ ꯊꯃꯣꯏ ꯑꯅꯤꯒꯤ ꯃꯔꯛꯇ ꯊꯃꯣꯏꯒꯤ ꯑꯣꯏꯕ ꯅꯨꯡꯁꯤꯕ ꯃꯤꯁꯛ खनबा सिगी मतंगदा अमकपा मसु अमना कली ओइना तैसिनबा हौरक्ली पिसक पिकलिङैदगी लुना तिनरकपा मखोइ अनिदु हंदकी मतंग असिदा करिगुम्बा येंगथिनबा मथोकदौरी तोइनु लैमगी मयुमदनी थमोइना खोइदाजबा वांगंबा महाकी वखल खंदुना माइथोंग अदुदा नोकफे तौदुना लैरी तांजा अदुदा महाकी मपा वांगलेन जाउदु चंगलक्तुना हाइरई हंदक मरक असिदी इसागे माइथोंगसे नोकफे तौरगदमा ओइ इसाबु करी लेबु उगनरुरगे नते नानी पाना हाइबु वफम अदुबु तसेंग यानिंगलब्रो नंगिसिबो मदुगी वागने अमता पनबिरखिनो मीनुंगाइना मागे वखल खलिंगैसिदा नंगिसे परी सनागे वखल खनबा सोयदना ओइरंगनी खंजरो इपा येलरोइको असी हाइरगा मपालदा थोखिरमी नुमित खरनिगी मतुंगनी नुमिदांग वाइगी मतमनी पाट मपाल अदुदा सनांगानबी अमदी वांगंबा मखोय अनिदु उनरमी सनांगानबीना मखा तादुना हाइरई आई इता तोइनु लेमगी मोंग मतौसे यामना हाइनरक्ट्री मता आइगा खंगनरिबा मिसक असिदा फाव मियेंग करन चली माकी मबुक्तो सेमले माना नंगबु मागी ओइगनी हाइदुना वखल कयामा खली मतंग असिदा आई तुमिना लेसिनबा पामद्रे वांगंबना ओइरमोइदा नंगना वखल अदुदा पंखनदा खंजिनबगी ओइरंगनी से करिसु तौरoi माकतो नंगा पिसक पिलिङैदै तिनरकपनी माकना करिसु अदुमना खलमोइ नंगिसे मागी मिसंग चंगलिबा हाइदुरो अइना सिंगनबदा चुमलेदना हौजिकती मागीदमक खनबिबा हौख्री
Nang adugumu wangangdi haiganu ko. Mahakna dumna lana khalam le khali. Hauzik aina tawgadoriba thabak si karino. Karino haibanida. Ngasimak hausikmak aigi khudang asi paiduna nangi na yumtamna aibu puduna satpiyo. Madudata aigi pukning wakhal anise ingani se aibu puduna satpiro. Aroibada wangambana sanangan bibu puduna satpa tarami. Numidangi matamni Wanglenjaudu yamna harauna mayumda halaklami. Masanupigi kada sangduna hairami. Ibema nangina ta sanangan bido chienkhrene. Thangnaba lebak asigi ningthaugi masanupaduda oira male. Onthokna maraibu phakhrida ko mahakti. Mapana tamlakliba paw adubu tabada toinu leimadi yamna sauningba haibadu oirami. Wanglenjauna makha taduna hairai. Haujikti nang khakda ngairi. Nang suipan haiba misakaduga chauna luhungnaba tawrasiko. Asi hairamlaga mapalda thokhirami. Toinu leimana mabukning aduda khali. Kari itana aina pamsab misakaduda sienkra haiba. Phai khangdena aina nangi nathakta laman soidana khungani. Laman khungani haribasini. Wangambaga sanangan biga luhongkre masigi matungda Pari Sanaga toinu leimagasu luhongkre. Chahi amagi matungni wangamba amadi sanangan bigi masanupi ngakta phaibok oina poklami. Masak matauda yamna manay makoy ani. Ahalgi mingna Liklainu aduga atombigi mingna Liklay Sana haina thonbirami aduga Pari Sana amadi toinu leimagisu masanupi mapoklami mamingna Indu haina thonbirami. Leibak ningthaugi masanupasing oiriba wangamba amadi Pari Sanasu matau sanarami. Makoy khudimak loina sakhang maikhangnarami. Toinu leima mahakna laman khunggi haina khankibaduna maram oiraga mahaki thamoina mata sanangan bibu yengthinaba tarabasu mapal thongdadi hanagi mataugum yamna nungsiba haibadu sare. Mahaki matau asida wangamba amadi sanangan binasu yamna chamna amuk khanba hauraklammi. Chahi kharagi matungni haujikti makoy-makoygi masanupisingdu loina saunaraktuna leisabi mapung haibadu pharami. Liklainu Liklay Sana amadi Indu makoy ahum asi yamna luna sanana tinarami. Masil manaw phaibok ani sidi mabuksel yamna sengi isamsami adubu Indudi mabuksel koy mamagi phatabu buksel du selami. Toinu leima magi masanupi Induda asumna hairami. Nama sanangan bise aiga pisak piklingaydagi yamna luna tinarakpa itani. Adubu mahaki pari puri haktaktagi hauna laitin sanaba mayay leba lairik laisu paba haibado oirai. Sanangan bise asamami manate aduna masanupi ani sisu asamami di oiroi. Imana ne adumna thazai aduna makoyga loinaba matamda yamna haina singna loinagadabani ko. Aduga sanangan bi mahaki mathakta aina sobu laman makhungadabasu leiribani. Laman asigidamak isabu saubu ngairibani. Toinu leimana haukraba laman adugi wari adubu masanupigi maphamda liduna tamlami. Indusu mamagi puksel ihul khangna satpini. Mamana haibu wafam aduda hoi haina yarami. Matam kharagi matungni matam asida wangambasi yamna kana naduna leirami. Amaiba amaibi kaya tanaduna lai khurumduna yenglabasu phaba kaubadumudi leitre. Mapuroibana asumna kana naduna leirabasida sanangan bidi yamna wasaba haibadu oirami. Chagani thakani khangdana yamna wana leirami. Liklainu amadi Liklay Sanana mamagi matau adubu yengba ngamjade. Liklainu na mamabu yengduna hairai. Ima adumna kaptuna dum leirabadi haksangdu yarui. Chada thaktabusu kuiri cha khajikta sarusiba ima. Sanangan bina biluda pirang sinthaduna khumlai. Napana sumna analayong khangdana naduna leiraga aina karamna sathakatoribano ai karisu saningde. Liklay Sanana panthause karisu taurui
Imaagi wakhal aduna hena pangkhanda khanjinuna tawribani. Imana dum leirabadi panthawna karamna yengba ngamgani. Palem, nangbu nasai khoi anigi karimata khanbidrabaro. Mama masa humdu punna kapminnarami somdana toinu leimadu sananganbigi oiriba phibamgi pawo dusu tabada yamna nungaiba haibdu oirami. As kamdawi sananganbi bema hausikti aigi gun khanglabra. Toinu leimana lebak atu leiba yamna heiba amaibi matanaduna aroima poram kaya silami. Sananganbigi mapuroiba wangambabu hatuna mawa mapuroiba kainabagi maisa khangbadubu mahakna yengninglami. Maram asina laiten khurumduna wangambabu semjinduna hatnaba thaurangsi mahakna tawrami. Hausikti thabak adu tengbankhre. Numit kharanigi matungda wangambadu laikanaba ngamdana adumak sikhirami. Madawaduda sananganbidi ona thoina kapsarami. Isabi bungo, nangna challibadubu kadaidano? Nasasing asibu thamlamduna mafam kaidano nangna challibadubu? Chatkiba yaroye ima isa kinakta amuktadi halakko. Liklay no madi liklay sanana mamana kablibadubu temjinbiri. Toinulay masu masanupi indubu puduna sananganbigi sanggayda leplami. Tat haibi mahaksu mitagi mapisin thaduna kapsay. Miya mamangda apaba nusiba sabiri. Mata sananganbigi oiriba mataw kayaba sakpa madubu ubada mahakti haraubuna loikre mabukningda khalle. Kapo, nangdi kapo. Kapani hina paksay nangdi. Wangambabu yamna pamkidani nang. Hausikti kari sare. Napuroiba busu aina hale. Nang ngamadi nanggi nasanupi anisisu aina soidana hatkani. Nangna wana maisa khangbadum oiraga aiki thamoisida penba haibdu oiragi. Matamsu asum hausinki sananganbi mapuroibana laikhidraba matung asida masanupi anibu puduna mapam lamdamda halaktuna leirami. Pawasi toinu leimanasu tarami. Mapamda halaktuna leire haiba phanadum phare. Yamnasu lapu oidrabanina aigi thawrangsingse yamna laina sinba haibado oiba yarani. Mathangi thawranggidamak ai poram yatpa muk haurage. Toinu leimana masanupiga aronba wa kaya matanarami. Mapuroibadusu aina hatle. Hausikti mahaka magi masanupiga amuk hanaba thawrang tawrasi. Imagi bema karamba hana hatlaga phani? Induna kumlai. Sananganbi sidi mapuroiba kainabagi sainado phangle. Chainasimak masanupi sida amuk suphangansi. Aduna sananganbi boina hatlasima. Phare adudi sananganbi hatnaba aina poram silage. Amaibi kwaklega tanaduna maki thawaibu laurage. Asumna hainarami mathangi numitta toinu leimana amaibi kwakleibu magi manakta kauduna lona wata narami. Mamaibi imana mamangda tawbikibadudi mai pakre. Madudaidi kayada nungaijakre. Handaksu adugumba thabakni tawgadoise silga mayamam pigidoriban handakti. Kwakleina handaki sina karamba thabaknu leima. Sananganbido mapuroiba kainabagi maisa kaya makhangle. Handakna mahakpu oina hatlasi. Masa anido mama mapa animak kainabagi maisa adu phangange lamza masa ohenge. Yarabadi makoy anisu hekta hatlawgadoribani. Kwakleina phani ai adumuk phanaba tawsage adu leima akasildi yamansiko. Phattabi amaibi kwakleina sananganbigi thawai adubu singduna hingthattatuna hanabu hotnarami. Adubu mahakna tawsiliba thabaktu isum sumdabugum tawri. Karigumba amana ipha phajinduna mahi mayai pumnamak samhalli. Amaibi kwakleina toinu leimada hairami. Sananganbigi thawai adubu lauraga hatki haina tawbani. Adubu mahaki thawaido chingba ngamdrani. Aina khanbada mangonda karigumba
ꯃꯌꯥꯏ ꯈꯔ ꯂꯣꯏꯅꯗꯨꯅ ꯂꯩꯔꯤ꯫ ꯏꯃꯥ ꯃꯥꯏꯕꯤ, ꯑꯩ ꯋꯥꯐꯝ ꯑꯃꯇ ꯍꯥꯏꯖꯒꯦ꯫ ꯃꯍꯥꯛꯀꯤ ꯃꯄꯥ ꯃꯄꯨꯗꯣ ꯂꯥꯏꯇꯤꯡꯒꯤ ꯂꯥꯏꯔꯤꯛ ꯀꯌꯥ ꯑꯃ ꯄꯥꯕꯅꯤ, ꯆꯥꯡꯌꯦꯡ ꯀꯌꯥ ꯇꯧꯕꯅꯤ꯫ ꯑꯗꯨꯒ ꯑꯩꯅ ꯅꯣꯡꯃ ꯍꯥꯏꯐꯦꯠ ꯇꯥꯈꯤꯕꯗ ꯁꯅꯥꯉꯟꯕꯤꯁꯤ ꯊꯝꯕꯥꯜ ꯑꯣꯟꯕ ꯉꯝꯃꯤ ꯍꯥꯏꯅꯁꯨ ꯇꯥꯈꯤ꯫ ꯑꯣ, ꯃꯔꯝꯗꯨꯗꯤ ꯑꯗꯨꯗ ꯂꯩꯔꯦꯗꯅ꯫ ꯑꯗꯨꯝꯅ ꯊꯝꯕꯥꯜ ꯑꯣꯟꯕ ꯉꯝꯕꯗꯨꯅ ꯑꯣꯏꯒꯅꯤ꯫ ꯑꯩꯅ ꯃꯥꯒꯤ ꯊꯋꯥꯏꯕꯨ ꯆꯤꯡꯕ ꯉꯝꯗ꯭ꯔꯤꯕꯁꯤ ꯑꯗꯨꯗꯤ ꯀꯝꯗꯧꯕ ꯇꯥꯔꯦ? ꯊꯕꯛ ꯑꯁꯤꯕꯨ ꯃꯈꯥ ꯆꯠꯊꯕ ꯌꯥꯔꯣꯏꯗꯧꯔꯣ? ꯀꯔꯤꯒꯤ ꯌꯥꯗꯅꯤ? ꯃꯗꯨꯒ ꯆꯥꯟꯅꯕ ꯂꯩꯋꯥ ꯂꯥꯏꯁꯣꯟ ꯃꯌꯥꯝ ꯑꯃ ꯂꯩ꯫ ꯑꯩ ꯑꯁꯤ ꯑꯆꯝꯕ ꯃꯤ ꯅꯠꯇꯦ꯫ ꯑꯩ ꯇꯧꯒꯦꯗ ꯃꯨꯟꯅꯗ ꯌꯦꯡꯕꯤꯌꯨ, ꯑꯩꯒꯤ ꯃꯇꯦꯡ ꯄꯥꯡꯂꯛꯎ꯫ ꯑꯃꯥꯏꯕꯤ ꯀ꯭ꯋꯥꯛꯂꯩꯅ ꯏꯁꯤꯡ ꯄꯨꯟ ꯃꯆꯥ ꯑꯃꯗ ꯏꯁꯤꯡ ꯄꯤꯛ ꯊꯟꯅ ꯍꯥꯞꯇꯨꯅ ꯂꯥꯏ ꯀꯟꯅ ꯈꯨꯔꯨꯝꯂꯝꯃꯤ꯫ ꯏꯁꯤꯡ ꯑꯗꯨꯗ ꯂꯩꯋꯥ ꯂꯥꯏꯁꯣꯟ ꯀꯌꯥ ꯑꯃ ꯁꯣꯜꯂꯝꯃꯤ꯫ ꯑꯇꯣꯞꯄ ꯄꯣꯠꯌꯥꯟ ꯈꯔꯁꯨ ꯌꯥꯟꯁꯤꯜꯂꯝꯃꯤ꯫ ꯅꯨꯃꯤꯠ ꯆꯨꯞꯄ ꯑꯃ ꯂꯥꯏ ꯈꯨꯔꯨꯝꯗꯨꯅ ꯍꯥꯏꯔꯛꯏ, ꯂꯩꯃ, ꯁꯤ ꯑꯩꯅ ꯂꯥꯏ ꯈꯨꯔꯨꯝꯂꯤꯕ ꯏꯁꯤꯡꯁꯦ ꯊꯛꯄ ꯌꯥꯕ ꯏꯁꯤꯡ ꯅꯠꯇꯦ꯫ ꯏꯁꯤꯡ ꯑꯁꯤꯅ ꯁꯅꯥꯉꯥꯟꯕꯤꯒꯤ ꯃꯁꯥꯗ ꯀꯔꯤꯒꯨꯝꯕ ꯊꯦꯡꯕ ꯇꯥꯔꯕꯗꯤ ꯃꯍꯥꯛ ꯁꯣꯏꯗꯅ ꯊꯝꯕꯥꯜ ꯑꯣꯟꯈꯤꯒꯅꯤ꯫ ꯊꯝꯕꯥꯜ ꯑꯣꯟꯗꯨꯅ ꯍꯧꯗꯨꯅ ꯂꯩꯈꯤꯒꯅꯤ꯫ ꯃꯍꯥꯛꯀꯤ ꯃꯅꯥꯛꯇ ꯍꯦꯛꯇ ꯆꯪꯁꯤꯜꯂꯒ ꯊꯦꯡꯕꯗꯤ ꯂꯨꯅ ꯊꯣꯛꯀꯅꯤ꯫ ꯑꯗꯨꯅ ꯃꯈꯣꯏꯅ ꯏꯔꯨꯖꯅꯕ ꯄꯨꯈ꯭ꯔꯤꯗꯨꯗ ꯏꯁꯤꯡꯁꯦ ꯍꯩꯖꯤꯜꯂꯨ꯫ ꯀꯔꯤꯒꯨꯝꯕ ꯃꯍꯥꯛꯅ ꯄꯨꯈ꯭ꯔꯤꯒꯤ ꯏꯁꯤꯡ ꯑꯗꯨꯕꯨ ꯁꯤꯖꯤꯟꯅꯕ ꯇꯥꯔꯕꯗꯤ ꯃꯍꯥꯛ ꯁꯣꯏꯗꯅ ꯑꯣꯟꯈꯤꯒꯅꯤ꯫ ꯊꯝꯕꯥꯜ ꯑꯗꯨꯕꯨ ꯃꯈꯣꯛꯇ ꯍꯦꯛꯇꯠꯇꯨꯅ ꯃꯥꯡꯍꯜꯂꯕꯗꯤ ꯃꯍꯥꯛꯀꯤ ꯄꯨꯟꯁꯤꯗꯣ ꯍꯥꯠꯄꯒ ꯆꯞ ꯃꯥꯟꯅꯔꯕꯅꯤ꯫ ꯋꯥꯐꯝ ꯑꯁꯤ ꯇꯥꯕꯗ ꯇꯣꯏꯅꯨ ꯂꯩꯃꯗꯤ ꯌꯥꯝꯅ ꯍꯔꯥꯎꯕ ꯍꯥꯏꯕꯗꯨ ꯑꯣꯏꯔꯝꯃꯤ꯫ ꯑꯀꯠꯁꯦꯟ ꯃꯌꯥꯝ ꯑꯃ ꯈꯠꯂꯝꯃꯤ꯫ ꯃꯗꯨꯕꯨ ꯄꯨꯔꯒ ꯑꯃꯥꯏꯕꯤ ꯀ꯭ꯋꯥꯛꯂꯩꯗꯨ ꯆꯠꯈꯤꯔꯝꯃꯤ꯫ ꯇꯣꯏꯅꯨ ꯂꯩꯃꯅ ꯑꯃꯥꯏꯕꯤꯅ ꯍꯥꯏꯔꯝꯈꯤꯕ ꯋꯥꯐꯝ ꯄꯨꯝꯕꯗꯨ ꯃꯍꯥꯛꯀꯤ ꯃꯆꯥꯅꯨꯄꯤꯗ ꯂꯣꯏꯅ ꯇꯝꯗꯨꯅ ꯈꯪꯍꯜꯂꯝꯃꯤ꯫ ꯑꯗꯨꯒ ꯃꯈꯥ ꯇꯥꯗꯨꯅ ꯍꯥꯏꯔꯛꯏ, ꯊꯕꯛ ꯑꯁꯤ ꯑꯩꯅ ꯄꯥꯡꯊꯣꯛꯄꯗꯤ ꯌꯥꯔꯣꯏ, ꯑꯗꯨꯅ ꯅꯪꯅ ꯑꯣꯏꯅ ꯁꯣꯏꯗꯅ ꯄꯥꯡꯊꯣꯛꯎ꯫ ꯀꯔꯝꯅ ꯑꯩꯅ ꯄꯥꯡꯊꯣꯛꯀꯗꯧꯔꯤꯕꯅꯣ ꯏꯃꯥ? ꯁꯤ ꯏꯃꯥ ꯍꯥꯏꯒꯦ, ꯃꯨꯟꯅ ꯇꯥꯎ꯫ ꯆꯐꯨ ꯑꯁꯤ ꯅꯪꯅ ꯂꯣꯟꯅ ꯄꯨꯒꯗꯕꯅꯤ꯫ ꯅꯨꯃꯤꯠ ꯈꯔꯅꯤꯗꯤ ꯅꯪ ꯃꯈꯣꯏꯒꯤꯗ ꯂꯩꯔꯨꯁꯣ꯫ ꯃꯈꯣꯏꯅ ꯁꯤꯖꯤꯟꯅꯕ ꯄꯨꯈ꯭ꯔꯤꯗꯨꯗ ꯆꯐꯨꯒꯤ ꯏꯁꯤꯡ ꯑꯁꯤ ꯍꯩꯖꯤꯜꯂꯨ꯫ ꯃꯃꯥꯗꯣ ꯃꯔꯥꯏꯅ ꯊꯝꯕꯥꯜ ꯑꯗꯨꯝ ꯑꯣꯟꯖꯈ꯭ꯔꯅꯤ꯫ ꯑꯗꯨꯒ ꯃꯆꯥꯅꯨꯄꯤ ꯑꯅꯤꯗꯨꯕꯨꯁꯨ ꯅꯪꯅ ꯃꯐꯝꯁꯤꯗ ꯊꯦꯝꯅꯧꯗꯨꯅꯅꯦ ꯍꯩꯖꯤꯟꯅ ꯄꯨꯔꯛꯎ꯫ ꯍꯟꯗꯛꯀꯤ ꯃꯇꯥꯡ ꯑꯁꯤꯗ ꯃꯃꯥ ꯃꯆꯥ ꯃꯈꯣꯏ ꯑꯍꯨꯝ ꯄꯨꯂꯞ ꯍꯦꯛꯇ ꯍꯥꯠꯍꯧꯔꯗꯕꯅꯤ꯫ ꯋꯥꯐꯝ ꯑꯁꯤꯗ ꯍꯣꯏ ꯍꯥꯏꯅ ꯌꯥꯟꯅꯗꯨꯅ ꯊꯧꯔꯥꯡ ꯇꯧꯗꯨꯅ ꯂꯩꯔꯝꯃꯤ꯫ ꯃꯊꯪꯒꯤ ꯅꯨꯃꯤꯠꯅꯤ ꯏꯟꯗꯨꯅ ꯆꯥꯅ ꯊꯛꯅꯕ ꯄꯣꯠꯌꯣꯝ ꯐꯤꯌꯣꯝ ꯃꯌꯥꯝꯅ ꯆꯤꯡꯕ ꯑꯃꯗꯤ ꯃꯗꯨꯁꯤꯡꯒꯤ ꯃꯔꯛꯇꯅ ꯏꯁꯤꯡ ꯌꯥꯎꯕ ꯆꯐꯨ ꯑꯗꯨꯕꯨ ꯂꯣꯟꯅ ꯍꯥꯞꯆꯤꯟꯗꯨꯅ ꯗꯣꯂꯥꯏꯗ ꯊꯥꯡꯗꯨꯅ ꯃꯇꯥ ꯑꯅꯤꯒꯤ ꯃꯌꯨꯝ ꯇꯝꯅ ꯆꯠꯂꯝꯃꯤ꯫ ꯁꯅꯥꯉꯥꯟꯕꯤꯅ ꯏꯟꯗꯨꯅ ꯂꯥꯛꯄ ꯑꯗꯨꯕꯨ ꯎꯔꯗꯨꯅ ꯀꯧꯁꯤꯟꯈꯤꯔꯝꯃꯤ, ꯏꯆꯥ ꯂꯥꯛꯂꯤꯗꯅ, ꯆꯪꯉꯛꯎ ꯆꯪꯉꯛꯎ꯫ ꯀꯔꯤꯅꯣ ꯅꯪꯅ ꯃꯌꯥꯝ ꯑꯃ ꯄꯨꯗꯨꯅ ꯂꯥꯛꯂꯤꯕꯁꯤꯅ? ꯏꯟꯗꯨꯅ ꯇꯞꯅ, ꯏꯃꯥ, ꯉꯁꯥꯏꯒꯤꯁꯦ ꯆꯥꯅ ꯊꯛꯅꯕ ꯑꯃꯗꯤ ꯐꯤꯌꯣꯝꯅꯤ꯫ ꯅꯨꯃꯤꯠ ꯈꯔꯅꯤ ꯏꯃꯥꯈꯣꯏꯒꯤꯗ ꯂꯩꯒꯦ ꯍꯥꯏꯗꯨꯅ ꯂꯥꯛꯂꯤꯕꯅꯤ꯫ ꯂꯩꯌꯨ ꯂꯩꯌꯨ, ꯏꯆꯥꯅ ꯂꯩꯅꯤꯡꯕ ꯃꯈꯩꯅꯦ ꯑꯗꯨꯃꯛ ꯍꯦꯛ ꯂꯩꯌꯨ꯫ ꯑꯗꯨꯕꯨ ꯃꯄꯨꯛꯅꯤꯡꯗꯗꯤ ꯌꯥꯝꯅ ꯊꯥꯖꯗꯕ ꯃꯇꯧ ꯑꯁꯤꯗ ꯆꯤꯡꯅꯕ ꯑꯃꯗꯤ ꯄꯣꯛꯂꯝꯃꯤ꯫ ꯏꯟꯗꯨꯅ ꯍꯥꯏꯔꯛꯏ, ꯏꯃꯥꯗꯣ ꯃꯁꯥ ꯅꯥꯗꯨꯅ ꯂꯩꯍꯧꯏ꯫ ꯏꯇꯥ ꯑꯅꯤꯕꯨ ꯄꯨꯗꯨꯅ ꯂꯥꯛꯎ ꯍꯥꯏꯔꯛꯏ꯫ ꯂꯝꯕꯤ ꯂꯝꯁꯥꯡ ꯑꯁꯤꯗ ꯍꯪꯒꯠ ꯍꯟꯗ ꯆꯠꯄꯗꯣ ꯋꯥꯏ ꯍꯥꯏꯗꯨꯅ ꯅꯨꯃꯤꯠ ꯈꯔꯅꯤ ꯂꯩꯔꯒ ꯑꯃꯨꯛ ꯍꯟꯒꯦ ꯇꯧꯕꯅꯤ꯫ ꯋꯥꯐꯝ ꯑꯁꯤꯗ ꯃꯍꯥꯛꯀꯤ ꯆꯤꯡꯅꯕꯗꯨ ꯈꯔ ꯑꯃꯨꯛ ꯀꯣꯛꯄꯒꯨꯝ ꯇꯧꯔꯤ꯫ ꯅꯨꯃꯤꯠ ꯑꯗꯨꯃ ꯃꯐꯝ ꯑꯗꯨꯗ ꯂꯩꯔꯤ꯫ ꯃꯃꯤꯠ ꯑꯗꯨꯅ ꯑꯔꯣꯟꯕ ꯃꯤꯠꯌꯦꯡ ꯀꯌꯥ ꯑꯃ ꯌꯦꯡꯂꯝꯃꯤ꯫ ꯃꯐꯝ ꯑꯗꯨꯒꯤ ꯃꯃꯥꯡꯗ ꯂꯩꯕ ꯆꯥꯎꯔꯞ ꯇꯧꯕ ꯄꯥꯠ ꯑꯗꯨꯗꯒꯤ ꯏꯁꯤꯡ ꯁꯣꯛꯇꯨꯅ ꯁꯤꯖꯤꯟꯅꯕꯗꯨ ꯏꯟꯗꯨꯅ ꯎꯔꯝꯃꯤ꯫ ꯄꯥꯠ ꯑꯁꯤꯒꯤ ꯏꯁꯤꯡ ꯑꯁꯤꯅ ꯆꯥꯏꯊꯗꯨꯅ ꯏꯔꯨ ꯂꯨꯕ ꯑꯁꯤꯅ ꯄꯥꯞ ꯀꯣꯛꯏ ꯍꯥꯏꯗꯨꯅ ꯁꯅꯥꯉꯥꯟꯕꯤꯅ ꯈꯟꯖꯔꯝꯃꯤ꯫ ꯂꯤꯛꯂꯥꯏꯅꯨ ꯑꯃꯗꯤ ꯂꯤꯛꯂꯥꯏ ꯁꯅꯥꯗꯤ ꯄꯨꯈ꯭ꯔꯤꯒꯤ ꯏꯁꯤꯡ ꯑꯣꯏꯅ ꯁꯤꯖꯤꯟꯅꯔꯝꯃꯤ꯫ ꯅꯣꯡꯃ ꯅꯨꯃꯤꯗꯥꯡ ꯑꯃꯗ ꯏꯟꯗꯨꯅ ꯃꯈꯨꯠꯇ ꯆꯐꯨ ꯑꯗꯨ ꯄꯥꯏꯗꯨꯅ ꯃꯃꯥꯡꯗ ꯂꯩꯔꯤꯕ ꯄꯥꯠ ꯑꯗꯨ ꯇꯝꯅ ꯆꯠꯇꯨꯅ ꯃꯌꯥꯏ ꯀꯜꯂꯕ ꯆꯐꯨꯒꯤ ꯏꯁꯤꯡꯁꯤꯡ ꯑꯗꯨꯕꯨ ꯄꯥꯠꯇꯨꯗ ꯍꯩꯖꯤꯜꯂꯝꯃꯤ꯫ ꯁꯤ ꯑꯣꯏꯔꯗꯤ ꯌꯥꯔꯦ, ꯃꯇꯨꯡ ꯇꯥꯔꯛꯄꯁꯤꯅ ꯀꯔꯤ ꯊꯣꯛꯄꯒꯦ ꯍꯥꯏꯕꯗꯣ ꯌꯦꯡꯂꯒꯦ꯫ ꯃꯊꯪꯒꯤ ꯅꯨꯃꯤꯠꯅꯤ꯫ ꯌꯥꯍꯧ ꯉꯟꯕꯤ ꯁꯅꯥꯉꯥꯟꯕꯤꯗꯨ ꯑꯌꯨꯛ ꯉꯟꯇꯥ ꯍꯧꯒꯠꯇꯨꯅ ꯍꯥꯟꯅ ꯏꯔꯨꯖꯒꯦ ꯍꯥꯏꯗꯨꯅ ꯄꯥꯠ ꯑꯗꯨꯗ ꯏꯁꯤꯡ ꯁꯣꯛꯄ ꯀꯨꯝꯂꯝꯃꯤ꯫
ꯈꯣꯡꯐꯝ ꯁꯥꯍꯧꯗ꯭ꯔꯗꯨꯅ ꯃꯈꯣꯡ ꯑꯗꯨ ꯅꯥꯟꯊꯗꯨꯅ ꯄꯥꯠ ꯃꯄꯥꯜ ꯑꯗꯨꯗ ꯇꯥꯁꯤꯟꯈꯤꯔꯝꯃꯤ꯫ ꯄꯥꯠ ꯑꯗꯨꯒꯤ ꯏꯁꯤꯡ ꯑꯗꯨꯅ ꯃꯍꯥꯛꯀꯤ ꯍꯛꯆꯥꯡ ꯑꯗꯨꯗ ꯍꯦꯛ ꯊꯦꯡꯕ ꯃꯇꯝꯗ ꯃꯍꯥꯛ ꯊꯝꯕꯥꯜ ꯑꯣꯏꯅ ꯑꯣꯟꯗꯨꯅ ꯃꯐꯝ ꯑꯗꯨꯗ ꯂꯩꯈꯤꯔꯝꯃꯤ꯫ ꯉꯥꯏꯍꯥꯛꯀꯤ ꯃꯇꯨꯡꯅꯤ ꯂꯤꯛꯂꯥꯏꯅꯨ ꯑꯃꯗꯤ ꯂꯤꯛꯂꯥꯏ ꯁꯅꯥꯅ ꯃꯃꯥꯕꯨ ꯀꯣꯏꯊꯤ ꯊꯤꯔꯝꯃꯤ, ꯃꯗꯨ ꯏꯟꯗꯨꯅꯁꯨ ꯎꯔꯝꯃꯤ꯫ ꯃꯃꯥꯕꯨ ꯂꯩꯕ ꯎꯗꯕꯗꯨꯗ ꯃꯈꯣꯏ ꯑꯅꯤꯗꯤ ꯌꯥꯝꯅ ꯋꯥꯖꯔꯝꯃꯤ꯫ ꯏꯟꯗꯨꯅ ꯃꯈꯣꯏ ꯑꯅꯤꯒꯤ ꯃꯅꯥꯛꯇ ꯆꯪꯁꯤꯟꯗꯨꯅ ꯍꯥꯏꯔꯝꯃꯤ, "ꯏꯌꯨꯝꯗꯒꯤ ꯃꯤꯑꯣꯏ ꯑꯅꯤ ꯂꯥꯛꯂꯝꯃꯤ꯫ ꯏꯃꯥꯗꯣ ꯑꯅꯥꯕ ꯍꯦꯟꯖꯤꯜꯂꯦ ꯍꯥꯏꯔꯝꯃꯤ꯫ ꯃꯗꯨꯗ ꯏꯃꯥ ꯁꯅꯥꯉꯟꯕꯤꯗꯣ ꯑꯗꯨꯃꯨꯛ ꯆꯠꯈ꯭ꯔꯤ꯫ ꯏꯇꯥ ꯑꯅꯤꯕꯨꯁꯨ ꯄꯨꯗꯨꯅ ꯑꯩꯒ ꯄꯨꯟꯅ ꯂꯥꯛꯃꯤꯟꯅꯧ ꯍꯥꯏꯔꯝꯃꯤ." ꯏꯟꯗꯨꯅ ꯍꯥꯏꯔꯤꯕ ꯋꯥꯐꯝ ꯑꯁꯤꯗ ꯃꯈꯣꯏ ꯑꯅꯤꯗꯨ ꯊꯥꯖꯔꯝꯃꯤ꯫ ꯊꯥꯖꯕ ꯑꯁꯤꯅ ꯃꯔꯝ ꯑꯣꯏꯔꯒ ꯃꯈꯣꯏ ꯑꯅꯤꯗꯨ ꯏꯟꯗꯨꯒꯤ ꯃꯇꯨꯡ ꯏꯟꯗꯨꯅ ꯃꯈꯣꯏꯒꯤ ꯃꯌꯨꯝ ꯇꯝꯅ ꯆꯠꯂꯝꯃꯤ꯫ ꯍꯧꯖꯤꯛꯇꯤ ꯃꯌꯨꯝ ꯌꯧꯔꯦ ꯇꯣꯏꯅꯨ ꯂꯩꯃꯅ ꯂꯤꯛꯂꯥꯏꯅꯨ ꯑꯃꯗꯤ ꯂꯤꯛꯂꯥꯏ ꯁꯅꯥꯕꯨ ꯇꯔꯥꯝꯅ ꯀꯧꯁꯤꯟꯕꯤꯔꯝꯃꯤ꯫ ꯇꯣꯏꯅꯨ ꯂꯩꯃꯅ ꯃꯁꯥ ꯑꯗꯨ ꯀꯔꯤꯁꯨ ꯇꯧꯗꯅ ꯂꯩꯔꯝꯕꯗꯨꯗ ꯂꯤꯛꯂꯥꯏꯅꯨ ꯑꯃꯗꯤ ꯂꯤꯛꯂꯥꯏ ꯁꯅꯥꯗꯤ ꯉꯛꯄ ꯐꯥꯎꯔꯗꯨꯅ ꯍꯪꯂꯛꯏ, "ꯏꯃꯥꯕꯨ ꯌꯥꯝꯅ ꯀꯟꯅ ꯅꯥꯔꯦ, ꯑꯅꯥꯕ ꯍꯦꯟꯖꯤꯜꯂꯦ ꯍꯥꯏꯕꯗꯥꯏꯅꯦ?" ꯇꯣꯏꯅꯨ ꯂꯩꯃꯅ ꯈꯨꯝꯂꯛꯏ, "ꯅꯈꯣꯏ ꯅꯃꯥꯅꯆꯥꯗꯤ ꯅꯣꯡꯃꯇ ꯑꯩꯒꯤꯗꯁꯨ ꯂꯥꯛꯇꯦꯗꯣ, ꯂꯥꯛꯑꯣ ꯍꯥꯏꯅ ꯄꯥꯎ ꯆꯦꯜꯂꯕꯁꯨ ꯂꯥꯛꯇꯦ꯫ ꯃꯗꯨꯗ ꯑꯩꯅ ꯅꯥꯔꯦ ꯍꯥꯏꯅ ꯍꯥꯏꯖꯤꯟꯅꯔꯒ ꯅꯈꯣꯏ ꯑꯅꯤꯕꯨ ꯀꯧꯕꯅꯤ." ꯂꯤꯛꯂꯥꯏꯅꯨꯅ, "ꯏꯃꯥꯗꯤ ꯏꯃꯥꯁꯨ ꯁꯤꯗ ꯂꯩꯕ ꯅꯠꯇ꯭ꯔꯣ?" "ꯂꯩꯔꯝꯕꯅꯤ꯫ ꯍꯧꯖꯤꯛ ꯋꯥꯏꯗ ꯆꯤꯡ ꯀꯥꯈꯤꯕꯗ ꯃꯉꯥꯏꯔꯤ꯫ ꯆꯤꯡꯗ ꯂꯩꯀꯣꯜ ꯐꯖꯕ ꯑꯃ ꯂꯩꯌꯦ, ꯃꯗꯨꯕꯨ ꯌꯦꯡꯂꯨꯅꯤ ꯍꯥꯏꯔꯝꯕꯅꯤ." "ꯂꯩꯀꯣꯜ ꯌꯦꯡꯕ ꯍꯥꯏꯕ? ꯅꯣꯏꯕꯨ ꯂꯩꯀꯣꯜ ꯌꯦꯡꯅꯤꯡꯕ꯭ꯔꯣ?" "ꯌꯦꯡꯅꯤꯡꯉꯤ ꯏꯃꯥ." ꯇꯣꯏꯅꯨ ꯂꯩꯃꯅ, "ꯐꯔꯦ ꯑꯗꯨꯗꯤ ꯏꯟꯗꯨ, ꯅꯪꯒ ꯂꯤꯛꯂꯥꯏ ꯁꯅꯥꯒ ꯌꯨꯝꯁꯤꯗ ꯂꯩꯔꯝꯃꯣ꯫ ꯂꯤꯛꯂꯥꯏꯅꯨꯒ ꯑꯩꯒꯅ ꯆꯤꯡꯒꯤ ꯂꯩꯀꯣꯜ ꯆꯠꯇꯨꯅꯅꯦ ꯏꯇꯥꯕꯨ ꯀꯧꯔꯨꯔꯒꯦ." ꯑꯁꯨꯝꯅ ꯍꯥꯏꯔꯗꯨꯅ ꯇꯣꯏꯅꯨ ꯂꯩꯃꯅ ꯂꯤꯛꯂꯥꯏꯅꯨꯕꯨ ꯄꯨꯗꯨꯅ ꯆꯤꯡꯗ ꯀꯥꯔꯝꯃꯤ꯫ ꯆꯤꯡꯗꯨ ꯐꯅ ꯋꯥꯡꯕ ꯆꯤꯡꯅꯤ꯫ ꯇꯣꯏꯅꯨ ꯂꯩꯃꯗꯤ ꯑꯗꯨꯛ ꯋꯥꯡꯕ ꯆꯤꯡꯗꯨ ꯀꯥꯕꯗ ꯃꯁꯥꯗ ꯑꯋꯥꯕ ꯍꯥꯏꯕꯗꯨ ꯐꯥꯎꯔꯝꯗꯦ꯫ ꯃꯁꯤꯒꯤ ꯃꯔꯝꯗꯤ ꯃꯍꯥꯛꯅ ꯄꯨꯗꯨꯅ ꯆꯠꯂꯤꯕ ꯂꯤꯛꯂꯥꯏꯅꯨꯕꯨ ꯍꯥꯠꯅꯤꯡꯕꯒꯤ ꯃꯌꯥꯏꯅꯅꯤ꯫ ꯆꯤꯡꯗꯨ ꯐꯅ ꯋꯥꯡꯅ ꯀꯥꯈꯠꯂꯝꯃꯤ꯫ ꯂꯤꯛꯂꯥꯏꯅꯨꯗꯤ ꯃꯁꯥꯗ ꯋꯥꯔꯗꯨꯅ ꯍꯥꯏꯔꯛꯏ, "ꯏꯃꯥ, ꯅꯍꯥꯛꯅ ꯑꯩꯕꯨ ꯄꯨꯗꯨꯅ ꯀꯥꯔꯤꯕ ꯆꯤꯡ ꯑꯁꯦ ꯃꯁꯤ ꯋꯥꯡꯃꯟꯈ꯭ꯔꯦ꯫ ꯃꯐꯝ ꯑꯁꯤꯗꯕꯨ ꯂꯩꯀꯣꯜꯒ ꯂꯩꯔꯝꯒꯗ꯭ꯔꯅꯦ?" "ꯌꯧꯒꯗꯧꯔꯦ ꯌꯧꯒꯗꯧꯔꯦ, ꯈꯖꯤꯛꯇ ꯉꯥꯏꯔꯦ꯫ ꯅꯪꯅ ꯋꯥꯔꯒꯅ ꯏꯃꯥꯅ ꯈꯨꯠ ꯁꯝꯕꯤꯒꯦ꯫ ꯂꯩꯀꯣꯜ ꯌꯧꯅꯕ ꯆꯠꯈ꯭ꯔꯁꯤ, ꯅꯃꯥꯅ ꯉꯥꯏꯗꯨꯅ ꯂꯩꯔꯝꯂꯒꯅꯤ." ꯂꯤꯛꯂꯥꯏꯅꯨ ꯋꯥꯔꯁꯨ ꯋꯥꯅ ꯀꯥꯈꯠꯂꯤ, ꯑꯗꯨꯕꯨ ꯂꯩꯀꯣꯜ ꯑꯃꯗꯤ ꯃꯥꯒꯤ ꯃꯃꯥꯕꯨꯗꯤ ꯂꯩꯕ ꯎꯔꯝꯗꯦ꯫ "ꯏꯃꯥꯗꯣ ꯂꯩꯕ ꯎꯗꯦꯗ." ꯇꯣꯏꯅꯨ ꯂꯩꯃꯅ ꯃꯈꯨꯠ ꯊꯤꯟꯗꯨꯅ ꯍꯥꯏꯔꯛꯏ, "ꯑꯁꯣꯝꯗ ꯌꯦꯡꯉꯨ, ꯑꯁꯤꯗ ꯂꯩꯔꯤꯕꯁꯦ ꯂꯩꯀꯣꯜꯅꯤ꯫ ꯅꯪꯒꯤ ꯅꯃꯥꯁꯨ ꯂꯩꯔꯦ ꯇꯨ." ꯑꯁꯤ ꯍꯥꯏꯔꯛꯄꯁꯤꯗ ꯂꯤꯛꯂꯥꯏꯅꯨꯗꯨ ꯃꯃꯥꯏ ꯑꯣꯟꯊꯣꯛꯇꯨꯅ ꯌꯦꯡꯂꯝꯃꯤ꯫ ꯇꯥꯟꯖꯥꯁꯤꯗ ꯇꯣꯏꯅꯨ ꯂꯩꯃꯅ ꯂꯤꯛꯂꯥꯏꯅꯨꯕꯨ ꯃꯈꯨꯠ ꯑꯗꯨꯅ ꯂꯣꯛꯈꯥꯗ ꯏꯟꯊꯔꯝꯃꯤ꯫ ꯂꯤꯛꯂꯥꯏꯅꯨꯗꯨ ꯊꯔꯣ ꯊꯔꯣ ꯑꯣꯟꯊꯈꯤꯔꯝꯃꯤ꯫ ꯃꯗꯨꯗ ꯇꯣꯏꯅꯨ ꯂꯩꯃꯗꯤ ꯌꯥꯝꯅ ꯍꯔꯥꯎꯖꯔꯝꯃꯤ꯫ "ꯈꯪꯂꯕ꯭ꯔꯥ, ꯍꯧꯖꯤꯛꯇꯤ ꯅꯪꯁꯨ ꯁꯤꯔꯦꯗꯣ." ꯁꯣꯝꯗꯅ ꯏꯟꯗꯨꯅ ꯂꯧꯅꯝ ꯇꯧꯗꯨꯅ ꯂꯤꯛꯂꯥꯏ ꯁꯅꯥꯗꯨꯕꯨ ꯊꯧꯔꯤꯅ ꯃꯁꯥ ꯄꯨꯝꯕ ꯌꯦꯠꯁꯤꯟꯗꯨꯅ ꯐꯥꯖꯤꯟꯗꯨꯅ ꯀꯥ ꯑꯃꯗ ꯊꯝꯂꯝꯃꯤ꯫ ꯊꯪꯅꯕ ꯀꯥ ꯑꯗꯨꯗꯅ ꯇꯣꯏꯅꯨ ꯂꯩꯃ ꯑꯃꯗꯤ ꯏꯟꯗꯨ ꯃꯈꯣꯏ ꯑꯅꯤꯅ ꯋꯥꯔꯤ ꯁꯥꯟꯅꯔꯝꯃꯤ꯫ ꯇꯣꯏꯅꯨ ꯂꯩꯃꯅ, "ꯃꯄꯥ ꯑꯗꯨꯁꯨ ꯑꯩꯅ ꯊꯋꯥꯏ ꯂꯧꯗꯨꯅ ꯍꯥꯠꯂꯦ꯫ ꯃꯃꯥꯗꯨꯁꯨ ꯊꯝꯕꯥꯜ ꯑꯣꯜꯍꯟꯈ꯭ꯔꯦ꯫ ꯊꯝꯕꯥꯜ ꯑꯗꯨꯁꯨ ꯑꯩꯅ ꯃꯈꯣꯛ ꯊꯠꯇꯨꯅ ꯁꯣꯏꯗꯅ ꯃꯥꯡꯍꯟꯈꯤꯒꯅꯤ꯫ ꯃꯆꯥꯅꯨꯄꯤ ꯑꯍꯜꯗꯨꯁꯨ ꯆꯤꯡꯊꯛꯇꯒꯤ ꯍꯤꯡꯊꯗꯨꯅ ꯑꯩꯅ ꯍꯥꯠꯂꯦ꯫ ꯍꯧꯖꯤꯛꯇꯤ ꯃꯆꯥꯅꯨꯄꯤ ꯑꯇꯣꯝꯕꯤꯁꯤꯗ ꯃꯉꯥꯏꯔꯦ꯫ ꯃꯍꯥꯛꯁꯤꯃꯗꯤ ꯈꯔ ꯂꯥꯛꯅꯗꯨꯅ ꯍꯥꯠꯂꯒꯦ." ꯅꯣꯡꯃꯒꯤ ꯅꯨꯃꯤꯠ ꯑꯃꯅꯤ ꯏꯟꯗꯨꯗꯨ ꯆꯤꯡꯈꯣꯡꯗ ꯂꯩꯕ ꯄꯨꯈ꯭ꯔꯤ ꯑꯗꯨꯗ ꯃꯊꯟꯇ ꯏꯁꯤꯡ ꯁꯣꯛꯄ ꯆꯠꯂꯝꯃꯤ꯫ ꯃꯗꯨꯗ ꯌꯥꯝꯅ ꯐꯖꯕ ꯊꯝꯕꯥꯜ ꯑꯅꯤꯈꯛ ꯏꯌꯥꯏ ꯑꯗꯨꯗ ꯁꯥꯠꯇꯨꯅ ꯂꯩꯔꯤꯕꯗꯨ ꯃꯍꯥꯛꯅ ꯎꯔꯝꯃꯤ꯫ "ꯑꯣꯟꯊꯣꯛꯅ ꯐꯖꯔꯦꯗ ꯊꯝꯕꯥꯜ ꯑꯅꯤꯁꯤꯗꯤ꯫ ꯑꯩꯒꯤ ꯏꯃꯥꯗꯣ ꯊꯝꯕꯥꯜ ꯌꯥꯝꯅ ꯄꯥꯝꯖꯕꯅꯤ꯫ ꯏꯃꯥꯕꯨ ꯀꯧꯔꯒ ꯍꯦꯛꯍꯜꯂꯒꯦ." ꯑꯁꯤ ꯈꯟꯗꯨꯅ ꯃꯌꯨꯝ ꯇꯝꯅ ꯊꯨꯅ ꯑꯃꯨꯛ ꯆꯠꯈꯤꯔꯝꯃꯤ꯫ ꯅꯣꯡꯃ ꯅꯨꯃꯤꯠ ꯑꯃꯗ ꯆꯤꯡꯊꯛꯇꯒꯤ ꯑꯣꯟꯊꯔꯛꯈꯤꯕ ꯂꯤꯛꯂꯥꯏꯅꯨꯗꯨ ꯃꯥꯒꯤ ꯍꯛꯆꯥꯡ ꯑꯗꯨꯅ ꯄꯨꯈ꯭ꯔꯤꯗꯨꯗ ꯇꯥꯁꯤꯟꯈꯤꯔꯝꯃꯤ꯫ ꯃꯗꯨꯗꯒꯤ ꯃꯃꯥꯒꯤ ꯃꯇꯧꯒꯨꯝ ꯃꯍꯥꯛꯁꯨ ꯄꯨꯈ꯭ꯔꯤꯁꯤꯗ ꯊꯝꯕꯥꯜ ꯑꯣꯟꯗꯨꯅ ꯂꯩꯈꯤ꯫ ꯊꯝꯕꯥꯜ ꯑꯉꯥꯡꯕ ꯑꯅꯤ ꯑꯣꯟꯗꯨꯅ ꯍꯧꯈꯤꯕꯅꯤ꯫
Matang tanja sapa ngaiduna phatraba mama macha anibu hatnabu hotnarami. Induna pau tamluraduna mama toinu leimabu kauduna pukri adu tamna puduna laklami. Pukri mayai aduda phugaina saliba thambal adubu ubada mathamoina yamna kalaklami yamna pamlami. Thambal adubu heklagi khanduna pukri duda kumlami indusu mamagi matungdi inaduna pukri duda kumthai. Induna hai, Ima, thambal anise aigi ma oirage aina ma heage. Hoi, hiu. Mama macha anina pukri duda kumduna thambal ani dubu heknabu hotnaringaida ising manung adudagi thambalgi longthurakpa makhok mayam aduna loini yesinduna chena thamlami aduga ising manung aduda singthakirami. Ising manung aduda sor honba ngamdraduna mama macha anidu punna sikhirami. Thambal aduna khalli, Khanglabrami phata aibu hatnabu hotnabagi lamani hojikti takhoi ani sasiredo aigi naunubi duso takhoina longnam tawduna phajinuna soidan thamlamgani. Isemgi laisana nangbu isigi nakta lakloba nangna aigi haksangda hek thengba matamda aise ahanagumna taibang mi amu olakadoribane. Somdana liklaisanado yamna wana lairami. Thauri aduna sena punsinkibaduna karisu pangal thokpadi ngamlamdri. Kari pambai tawraga nanthokpa ngamgadage haina kaya khanjarami. Nongma numit amani liklai sanana lairiba ka dugi thong adu hangdoktuna nupa masanglai. Nupa du pari sanana liklai sanagi masada puliba thauri adubu loina thadokpirami adu gairai. Ai nakhoigi nafamda yamna lankre. Phatraba aigi nupigi wabu lauduna maduda thajaruba ai yamna lankre. Ngasidagidi aina nangbu thadoklabani. Nang jatkibu yarani. Phatraba aigi nupi amadi isaso laina waraktuna pukrida iraknaduna loina sikre. Liklai sanadu mabu thadokpiraklabada mafam madudagi senthurai. Asumna senthorakpaduda chingya lambida leiba pukridu phawrami matamduda khonjela makhakna mahakpa sumna kawraklami. Isemgi liklai sana nasi sida leiye nasigi nakta lao. Liklai sanana khonjela duda mamai leiduna koyeng yengjarami. Kona thangda pukri mayai duda hauriba thambaladuna lengleng chattuna madudagi khonjel thoklibudu urami. Thambaladuna makhatana hairai. Ai nangi nasini isedi thambal ondu leire. Ai yaksangda nangna muk thingloo matamduda ai taibang mi muk soitan ulakani. Masena hariba wafam masigi matung inna liklai sanana thambaladuda thinglami mahakna dumna thengbaduda thambaladudagi mahaki masedu onthoraklami. Masin manaw anidu thengnaduna mayum tamna thuna yangna hankhirami. Nongmagi manglan chamadani liklai no madi liklai sana makhoi anigi manglanda makhoi gi mamana patraida thambal onduna leiribadu urami. Mahaki mamana asumna hairai. Imagi pema nama aidi pat asida thambal onduna leire. Amuk hana taibang miyoibu onba ngamkhraroi. Isa anibu nawyok nakon mapanglaroi. Ngasigi phatraba taibang asida isa ani puthamningte isa ani maksu nama aigumna thambal loina onba ngambani. Aduna ahinga thengba mada pat asida laktuna irolnungda songtharo matam aduda nakhoi anisu thambal soiduna olakani. Imagi nakta imaga puna leire silao. Manglana duda mamana hairamkibu wafam adubu liklai no madi liklai sana makhoi anina tarami. Kona thangda mamagi manakta oina leirasi haina hainarami. Nongmagi thenglaba matam ama ahinga duda makhoi anidu patamna salami. Pat adugi mayaida asoba thambal amana makapanna hauribadu urami. Makhoi anisu irol nunga duda phan songthaminarami. Adumna songtharabada ising aduna soklabada makhoi anisu thambal loina onkhirami. Liklai nuna thambal angang olami aduga liklai sanana thambal angaubu olami.
ꯊꯝꯕꯥꯜ ꯑꯣꯟꯗꯨꯅ ꯃꯈꯣꯏ ꯑꯅꯤꯗꯨ ꯃꯃꯥꯒꯤ ꯃꯅꯥꯛꯇ ꯄꯨꯟꯅ ꯂꯩꯃꯤꯟꯅꯔꯝꯃꯤ꯫ ꯇꯥꯏꯕꯪ ꯃꯤꯁꯤꯡꯅ ꯊꯝꯕꯥꯜ ꯍꯦꯛꯄ ꯂꯥꯛꯂꯕꯁꯨ ꯃꯈꯣꯏ ꯑꯍꯨꯝꯗꯨ ꯏꯔꯣꯜꯅꯨꯡꯗ ꯂꯨꯞꯊꯗꯨꯅ ꯂꯣꯠꯇꯨꯅ ꯂꯩꯔꯝꯃꯤ꯫ ꯃꯈꯣꯏꯅ ꯆꯠꯈ꯭ꯔꯕ ꯀꯥꯟꯗ ꯑꯃꯨꯛ ꯐꯥꯎꯒꯠꯂꯛꯇꯨꯅ ꯍꯧꯔꯝꯃꯤ꯫ ꯃꯃꯥ ꯃꯆꯥ ꯃꯈꯣꯏ ꯑꯍꯨꯝꯗꯨ ꯏꯁꯤꯡ ꯏꯌꯥꯏ ꯑꯗꯨꯗ ꯊꯝꯕꯥꯜ ꯑꯣꯟꯗꯨꯅ ꯍꯥꯏꯅ ꯍꯨꯝꯅ ꯌꯥꯝꯅ ꯅꯨꯡꯉꯥꯏꯅ ꯄꯨꯟꯅ ꯂꯩꯃꯤꯟꯅꯈꯤꯔꯝꯃꯤ꯫